ꯄꯥꯝꯖꯔꯕ ꯌꯦꯡꯉꯨꯁꯦ꯫ ꯌꯥꯔꯕ? ꯃꯅꯤꯛꯆꯥꯟ ꯖ꯭ꯋꯦꯂꯔꯤꯒꯤ ꯇꯨ꯫ ꯐꯖꯔꯦ ꯇꯨ꯫ ꯌꯥꯝ ꯐꯖꯩꯌꯦ ꯃꯣꯏ꯫ ꯃꯆꯤ ꯂꯩꯔꯝꯃꯦ, ꯀꯩꯅꯣ, ꯑꯉꯥꯡꯁꯦ꯫ ꯑꯩꯅ ꯑꯗꯨ ꯆꯦꯞꯄ ꯍꯩꯔꯝꯅꯦ ꯍꯥꯏꯕ꯫ ꯆꯦꯞꯄꯤꯁꯤ ꯌꯦꯡꯉꯨꯅꯦ, ꯑꯌꯥ꯫ ꯄꯤꯛꯇ꯭ꯔꯨ꯫ ꯁꯦ, ꯁꯦ, ꯁꯦ꯫ ꯑꯕꯦꯝꯃꯁꯤ ꯊꯤ ꯐꯥꯏꯖꯤꯜꯂꯦ, ꯑꯝꯇ ꯁꯦꯡꯗꯣꯛꯄꯤꯌꯨꯁꯦ꯫ ꯅꯪ ꯀꯀꯥ ꯄꯤꯛꯇ꯭ꯔꯨ ꯅꯠꯇ꯭ꯔꯣ? ꯁꯤ ꯍꯥꯏꯔꯒ꯫ ꯗꯥ ꯕꯤꯀꯥꯁꯀꯤ ꯋꯥꯏꯐꯅ ꯄꯤꯔꯛꯄ꯫ ꯐꯖꯩ ꯇꯨ꯫ ꯃꯥꯄꯟꯖꯧ ꯄꯟꯖꯧ ꯀꯣꯂꯣꯅꯤꯒꯤ ꯄꯇꯦꯜ ꯍꯥꯏꯅ ꯀꯣꯜꯂꯣꯏꯅꯕ ꯄꯥꯔꯂꯤꯌꯥ ꯃꯃꯥ ꯑꯣꯏꯕ ꯀꯣꯂꯣꯅꯤꯒꯤ ꯁꯦꯀ꯭ꯔꯦꯇꯔꯤ ꯍꯥꯏꯅ ꯀꯣꯜꯂꯣꯏꯅꯕꯤ꯫ ꯑꯣ, ꯑꯗꯨꯃꯥꯏꯅ꯫ ꯁꯦ, ꯁꯦ, ꯅꯋꯥ꯫ ꯅꯠꯇꯦ, ꯑꯩ ꯍꯥꯏꯒꯦ ꯑꯗꯨꯝ꯫ ꯂꯤꯂꯥ ꯇꯥꯗꯣꯛꯄ꯫ ꯑꯩ ꯋꯥꯔꯤ ꯑꯩ ꯂꯤꯔꯛꯀꯦ, ꯑꯗꯨꯒꯅꯦ, ꯐꯥꯔꯛꯀꯦ꯫ ꯁꯤꯁꯦ ꯃꯉꯥꯡ ꯌꯦꯛꯁꯜꯂ ꯑꯩ ꯅꯪꯕꯨꯅꯦ 13 ꯇꯝꯕꯤꯔꯒꯦꯀꯣ꯫ ꯅꯪꯅꯅꯦ 13 ꯇꯝꯕꯤꯕ ꯂꯣꯏꯔꯕ ꯃꯇꯨꯡ ꯑꯁꯤꯗꯗꯤ ꯅꯪꯅꯦ ꯁꯥꯃ ꯄꯥꯡꯒꯜ ꯀꯟꯕ ꯉꯝꯕ ꯉꯁꯤꯗꯤ ꯇꯥꯏꯕꯪ ꯃꯄꯨꯒꯤ ꯃꯐꯝꯗ ꯀꯠꯆꯔꯛꯄ ꯃꯆꯜ ꯁꯨꯅ ꯁꯨꯔꯕ ꯁꯤꯡꯖꯨ ꯍꯥꯏꯅ ꯈꯪꯅꯔꯕ ꯄꯥꯊꯥꯡꯀꯣꯛ ꯄꯨꯊꯥꯡꯀꯣꯛ ꯄꯥꯔꯝꯆꯠ ꯄꯨꯔꯝꯆꯠꯇꯒꯤ ꯆꯠꯅꯔꯛꯄꯁꯦ ꯉꯁꯤꯗꯤ ꯏꯒꯤ ꯄꯥꯝꯕꯤ ꯊꯥꯕ ꯅꯨꯃꯤꯠ ꯑꯁꯤꯗꯤ ꯏꯄꯥ ꯅꯨꯃꯤꯠꯁꯤꯗ ꯅꯪ ꯄꯂꯦꯝ ꯅꯃꯥ ꯑꯣꯏꯕꯤꯅꯅꯦ 10 ꯆꯥꯏꯟ ꯇꯝꯕꯤꯔꯒꯦꯀꯣ꯫ ꯂꯥꯛꯀꯦ, ꯂꯥꯛꯀꯦ, ꯂꯥꯛꯀꯦ꯫ ꯌꯥꯝ ꯐꯪꯗꯣꯔꯦ ꯃꯥꯏꯕꯤꯁꯦ꯫ ꯃꯊꯪꯁꯨ ꯆꯠꯀꯦ ꯍꯥꯏꯔꯛꯀꯅꯤꯀꯣ꯫ ꯀꯩ ꯍꯥꯏꯗꯣꯏꯅꯣ? ꯅꯠꯇꯦ, ꯈꯨꯔꯨꯝꯃꯣ, ꯏꯆꯥꯒꯤ ꯄꯨꯟꯁꯤꯕꯨ ꯅꯨꯡꯁꯥꯡꯕ ꯄꯤꯅꯕꯤꯔꯝꯃꯣ, ꯈꯨꯔꯨꯝꯃꯣ, ꯈꯨꯔꯨꯝꯃꯣ꯫ ꯁꯥꯡꯕ ꯅꯥꯗ ꯌꯦꯛꯇꯕ ꯑꯉꯥꯡꯒꯤ ꯁꯦꯕꯥꯁꯨ ꯐꯪꯕ ꯑꯣꯏꯔꯣ꯫ ꯌꯥꯗ꯭ꯔꯦ, ꯌꯥꯗ꯭ꯔꯦ꯫ ꯃꯥꯏꯕꯤ ꯑꯦꯛꯁꯄꯤꯔꯤꯌꯦꯟꯁ ꯋꯥꯠꯂꯦ꯫ ꯑꯍꯨꯝ ꯍꯩ꯫ ꯆꯤꯡ ꯈꯣꯌꯨꯝ ꯂꯥꯏꯅꯤꯡꯊꯧ ꯁꯟꯊꯣꯡ ꯄꯣꯃꯥꯏ ꯂꯦꯞꯄꯤꯔꯤꯕ ꯅꯣꯡꯈꯣꯡ ꯀꯣꯏꯕ ꯑꯉꯝꯕ ꯇꯔꯪ ꯍꯤꯔꯦꯜ ꯍꯣꯜꯂꯤꯕ ꯏꯄꯥꯛꯊꯛꯇ ꯄꯨꯔꯦꯟꯕ ꯌꯥꯏꯄꯤ ꯀꯣꯟꯒꯤ ꯃꯄꯨꯊꯧ꯫ ꯉꯁꯤ ꯐꯥꯎꯕ ꯀꯣꯔꯣꯡꯖꯥꯗꯤ ꯌꯥꯏꯐꯕ ꯅꯨꯃꯤꯠꯁꯦ ꯅꯅꯥꯆꯥ ꯅꯁꯨ ꯄꯇꯦꯜ ꯍꯥꯏꯅ ꯀꯣꯟꯂꯣꯏꯅꯕ ꯏꯔꯥꯠ ꯊꯧꯅꯤ ꯊꯧꯅꯤ ꯌꯧꯕ ꯊꯧꯖꯥꯜ ꯃꯁꯨꯛꯀ ꯂꯣꯏꯅ ꯏꯁꯥ ꯏꯊꯨꯡꯗ ꯉꯥꯟꯊꯣꯏꯕꯤꯔꯣꯏꯗꯅ ꯉꯥꯡꯂꯨꯞ ꯈꯨꯌꯥ ꯊꯝꯕꯥꯜ ꯂꯩꯀꯥ ꯃꯥꯡꯕꯗ ꯅꯆꯥ ꯅꯁꯨ ꯅꯨꯡꯁꯤꯡꯉꯦ ꯂꯩꯔꯥꯡ ꯀꯆꯔꯤ ꯑꯥꯗ ꯄꯩꯁꯥ ꯌꯥꯎꯔꯤꯗꯨꯗ ꯊꯥꯡꯀꯠꯂꯨ ꯑꯣꯔꯗ ꯏꯁꯤꯡꯁꯦ ꯄꯥꯏꯁꯤ ꯇꯔꯦꯠꯂꯛ ꯈꯛꯇꯪ ꯍꯩꯕꯁꯤꯗ ꯁꯨꯃꯥꯏꯅ ꯇꯧꯔꯒ ꯊꯧꯒꯜ ꯇꯧ꯫ ꯑꯣꯡ ꯀꯨꯛ ꯀꯨꯛ ꯀꯨꯛ, ꯑꯣꯡ ꯀꯨꯛ ꯀꯨꯛ꯫ ꯏꯔꯣꯟꯗ ꯂꯩꯔꯦ ꯍꯥꯏꯔꯒ ꯂꯥꯏ ꯆꯥꯏꯅ ꯀꯧꯔꯤꯕꯤ, ꯇꯥꯏꯕꯪꯄꯥꯟꯗ ꯐꯥꯎꯔꯤ ꯍꯥꯏꯔꯒ ꯏꯁꯤꯡ ꯍꯥꯏꯅ ꯈꯪꯅꯔꯤꯕꯤ ꯏꯃꯥ, ꯅꯆꯥ ꯅꯁꯨ ꯑꯣꯏꯖꯕꯅ ꯏꯔꯥꯠ ꯊꯧꯅꯤꯖꯕꯕꯨ ꯊꯧꯖꯥꯜ ꯃꯁꯛꯀ ꯂꯣꯏꯅ ꯏꯁꯥ ꯏꯈꯨꯟꯗ ꯉꯥꯟꯊꯣꯏꯕꯤꯔꯔꯣ ꯍꯥꯏꯗꯅ ꯉꯥꯡꯂꯨꯞ ꯈꯥꯗ ꯆꯤꯡꯉꯦ ꯂꯩꯔꯥꯡ ꯀꯠꯆꯔꯤ꯫ ꯀꯜꯂꯨ ꯍꯧꯖꯤꯛꯀꯤ ꯑꯗꯨꯃꯥꯏꯅ ꯆꯤꯡ ꯈꯣꯌꯨꯝ ꯂꯥꯏꯅꯤꯡꯊꯧ ꯑꯇꯤꯡꯀꯣꯛ ꯃꯔꯨ ꯁꯤꯗꯕ ꯌꯥꯏꯄꯤ ꯌꯦꯜꯍꯧꯉꯩꯒꯤ ꯑꯃꯝ ꯂꯩ ꯁꯥꯍꯜꯂꯛꯄ꯫ ꯍꯦ ꯅꯣꯡꯀꯨꯝ ꯇꯀꯨꯐꯧ ꯄꯣꯏꯗꯤꯡꯉꯣ ꯅꯣꯡꯊꯥꯡꯒꯤꯗꯤ ꯇꯔꯪꯂꯦꯟ ꯇꯔꯪꯂꯥꯏꯒꯤ ꯄꯣꯛꯄ ꯆꯤꯡꯉꯨꯂꯤ ꯇꯥꯎ ꯇꯥꯎꯕꯤ ꯏꯂꯣꯏꯅꯥꯏ ꯂꯥꯏꯂꯦꯟ ꯇꯧꯂꯦꯟꯅꯥꯏ ꯅꯨꯡꯁꯤꯕ ꯑꯅꯨꯀꯥꯡ ꯍꯜꯂꯛꯑꯕ ꯁꯤ ꯌꯥꯔꯕꯣ? ꯌꯥꯔꯦ, ꯌꯥꯔꯦ, ꯌꯥꯔꯦ꯫ ꯇꯦꯂꯤꯒ꯭ꯔꯥꯝ ꯄꯨꯔꯁꯤ ꯂꯥꯛꯑꯣ꯫ ꯍꯧꯖꯤꯛꯇꯤ ꯆꯨꯞꯄ ꯍꯧꯔꯕꯣ ꯁꯦ? ꯑꯧ, ꯆꯨꯞꯄꯦ꯫ ꯑꯗꯨꯅꯅꯦ ꯃꯄꯥꯅ ꯈꯨꯠꯅꯦ ꯄꯥꯈꯠꯂꯤꯁꯦ꯫ ꯑꯣ, ꯆꯥꯔꯒꯦꯅ ꯍꯥꯟꯅ ꯊꯣꯛꯂꯛꯑꯕꯖꯥꯠꯅꯤꯅꯦ꯫ ꯁꯦ, ꯌꯥꯔꯦ, ꯁꯦ꯫ ꯅꯥꯟꯊꯣꯛꯑꯣꯏ, ꯑꯗꯣ ꯃꯄꯥ ꯀꯥꯈꯠꯂꯝꯃꯣꯁꯦ꯫ ꯋꯥ, ꯐꯖꯔꯦ꯫ ꯃꯤ ꯑꯩꯉꯣꯟꯗ ꯇꯥꯕꯁꯨ ꯅꯨꯡꯉꯥꯏꯕ ꯅꯨꯡꯉꯥꯏꯇꯕ꯫ ꯃꯄꯨꯅ ꯀꯥꯕ, ꯃꯄꯥ ꯏꯁ, ꯀꯦꯃꯦꯔꯥꯃꯦꯟꯁꯤ ꯍꯩꯕꯅꯤ ꯍꯥꯏꯁꯤꯗꯤ꯫ ꯑꯗꯣ ꯁꯤꯗꯤ ꯑꯣꯟꯗꯤ ꯇꯧꯔꯤꯀꯣ꯫ ꯑꯣꯟ ꯇꯧꯔꯤꯌꯦ? ꯅꯠꯇꯦ꯫ ꯑꯣꯟ ꯇꯧꯔꯕꯣ? ꯚꯤꯗꯤꯑꯣ ꯅꯝꯃꯦ ꯍꯥꯏꯕ꯫ ꯐꯖꯅ ꯚꯤꯗꯤꯑꯣ ꯐꯖꯅ ꯅꯝꯃꯨ꯫ ꯅꯪ ꯍꯩꯅꯤ꯫ ꯈꯣꯠꯂꯣ, ꯈꯣꯠꯂꯣ, ꯈꯣꯠꯂꯣ꯫ ꯌꯥ, ꯃꯪꯒꯟꯗꯣ ꯍꯨꯝꯖꯤꯟꯈ꯭ꯔꯣ꯫ ꯌꯥꯗ꯫ ꯃꯥꯁꯨ ꯌꯥꯎꯔꯤ꯫ ꯀꯦꯂꯝ ꯄꯥꯏ꯫ ꯁꯦ, ꯁꯦ, ꯃꯥꯔꯇꯤ ꯃꯥꯏꯀꯩꯗ ꯂꯥꯛꯀꯗꯕ ꯇꯤꯝ ꯈꯨꯗꯤꯡꯃꯛ ꯂꯥꯏ ꯊꯥꯗꯣꯛꯄ ꯉꯝꯃꯕ ꯉꯁꯤ ꯅꯋꯥ ꯅꯨꯄꯥ ꯅꯨꯄꯤꯁꯤꯗ ꯂꯩꯔꯝꯃꯤ ꯁꯅꯥꯃꯍꯤ ꯄꯥꯏꯕ ꯉꯝꯗꯦ꯫ ꯀꯥꯞꯄꯣ, ꯀꯥꯞꯄꯣ꯫ ꯁꯣꯝꯗ ꯀꯥꯞꯄꯣ꯫ ꯑꯧ, ꯌꯥꯝ ꯀꯟꯅ ꯊꯦꯡꯉꯨꯀꯣ꯫ ꯌꯥꯕ꯭ꯔꯥ? ꯁꯣꯝꯗ ꯑꯃꯨꯛ ꯀꯥꯞꯁꯤ꯫ ꯊꯥꯡꯖꯤꯡ ꯀꯣꯏꯔꯦ ꯂꯥꯏ ꯈꯥꯅ ꯆꯥꯎꯕ ꯃꯥꯏꯀꯩꯗꯒꯤ ꯂꯥꯛꯀꯗꯕ ꯄꯨꯝꯅꯃꯛ ꯏꯅꯨ ꯁꯥꯒꯠꯂꯛꯄ ꯇꯧꯔꯤ ꯈꯨꯗꯤꯡꯃꯛꯄꯨ ꯂꯥꯏꯅꯨꯡ ꯁꯅꯥꯃꯍꯤ ꯄꯥꯏꯕ ꯅꯨꯄꯤ ꯀꯥꯞꯄꯕꯅꯤ, ꯀꯥꯞꯊꯣꯛꯑꯣ꯫ ꯊꯛꯇ ꯂꯩꯕ ꯁꯂꯥꯏꯔꯦꯟ꯫ ꯊꯛꯇ ꯂꯩꯕ ꯁꯂꯥꯏꯔꯦꯟ, ꯈꯥꯗ ꯂꯩꯔꯤꯕ ꯃꯈꯥꯗ ꯑꯃꯨꯛ ꯑꯣꯜꯂꯣ꯫ ꯈꯥꯗ ꯂꯩꯕ ꯂꯩꯅꯨꯡ ꯊꯣꯉꯥꯔꯦꯟ, ꯌꯥꯏ꯫ ꯏꯔꯥꯏꯗ ꯂꯩꯕ ꯂꯥꯏꯌꯥꯝ ꯄꯨꯝꯅꯃꯛꯀꯤ ꯃꯅꯨꯡꯗ ꯅꯋꯥꯒꯤ ꯑꯉꯥꯡꯒꯤ ꯊꯋꯥꯏ ꯃꯉꯥ ꯃꯤꯗ ꯊꯥꯒꯠꯇꯔꯨꯕ ꯃꯃꯥ ꯏꯕꯨꯡꯉꯣꯅ ꯃꯣꯡꯕ ꯁꯪꯂꯦꯟ ꯁꯪꯒꯥꯏꯅꯨꯡꯗ ꯑꯩꯈꯣꯏ ꯍꯣꯏ ꯂꯥꯎꯅ ꯍꯣꯏꯖꯜꯂꯛꯑꯕꯅꯦꯅ ꯂꯥꯛꯑꯣ꯫ ꯑꯩ ꯏꯇꯨꯡ ꯏꯜꯂꯣ, ꯑꯗꯨꯋꯥꯏ ꯇꯦꯟꯗꯣ ꯑꯗꯨꯝ ꯄꯥꯏꯔꯛꯎꯀꯣ꯫ ꯇꯦꯟ ꯀꯥꯞꯄ꯭ꯔꯣ? ꯀꯦꯃꯦꯔꯥꯃꯦꯟ ꯑꯐꯥꯎꯕꯅꯤ ꯑꯗꯨ꯫ ꯅꯠꯇꯦ, ꯈꯨꯅꯥ ꯑꯃ ꯃꯔꯤꯡ ꯇꯦꯟ ꯍꯥꯏꯕ ꯍꯥꯏꯗꯣ꯫ ꯀꯦꯃꯦꯔꯥꯃꯦꯟ ꯑꯐꯥꯎꯕ꯫ ꯍꯣꯏ, ꯀꯦꯃꯦꯔꯥꯃꯦꯟ ꯑꯐꯥꯎꯕ꯫ ꯄꯩꯁꯥꯗꯤ ꯃꯁꯥꯗ ꯊꯥꯗꯔꯣꯏꯁꯤꯀꯣ, ꯅꯥꯀꯟꯗ ꯊꯥꯗꯔꯁꯤꯀꯣ꯫ ꯏꯄꯨ ꯃꯆꯨꯝ ꯇꯥꯔꯁꯤ꯫ ꯐꯠꯇ ꯈꯨꯗꯤꯡꯃꯛ ꯅꯪꯒꯤ ꯅꯃꯥ ꯅꯤꯄꯣꯡꯅ ꯀꯣꯛꯊꯣꯛ ꯊꯥꯗꯔꯣꯗ꯫ ꯑꯣ, ꯑꯗꯣꯝꯅ ꯅꯪꯕꯨ ꯃꯁꯥ ꯊꯥꯗꯧ, ꯊꯥꯗꯧꯅꯦ ꯍꯥꯏꯁꯦ꯫ ꯃꯁꯥ ꯁꯣꯛꯇꯅ ꯅꯥꯟꯊꯕꯤꯔꯝꯃꯣ꯫ ꯇꯥꯃꯣꯆꯧ ꯅꯪꯒꯤꯁꯦ꯫ ꯃꯄꯥ ꯅꯪꯁꯨ ꯊꯥꯗꯔꯣ, ꯃꯄꯨ ꯃꯕꯦꯝ ꯊꯥꯗꯔꯣ, ꯌꯥꯔꯦ꯫ ꯑꯣ, ꯄꯨꯈ꯭ꯔꯦꯗꯤ ꯍꯥꯏꯔꯝꯃꯦ ꯑꯩꯉꯣꯟꯗ꯫ ꯏꯄꯥꯅ ꯑꯗꯨ ꯇꯥꯔꯅꯤꯅ ꯍꯧꯖꯤꯛꯀꯥꯟꯗꯤ ꯂꯣꯏ ꯌꯥꯔ ꯃꯥꯜꯂꯦ꯫ ꯑꯍꯨꯝꯂꯛ ꯁꯨꯔꯣ꯫ ꯑꯍꯨꯝꯂꯛ, ꯑꯍꯨꯝꯂꯛ ꯇꯧ꯫ ꯑꯗꯨꯒꯅꯦ, ꯅꯪ ꯐꯝꯃꯣ꯫ ꯑꯦꯁ, ꯂꯧꯔꯦ, ꯂꯧꯔꯦ, ꯂꯧꯔꯦ꯫ ꯑꯇꯩ ꯊꯥꯗꯅꯕ ꯊꯝꯕꯤꯌꯨ꯫ ꯂꯥꯏꯔꯤꯛ ꯍꯩꯔꯣꯀꯣ, ꯌꯥꯝ ꯁꯤꯡꯉꯣꯀꯣ꯫ ꯁꯦ, ꯑꯩꯈꯣꯏꯅ ꯇꯧꯈꯤꯕ ꯂꯥꯏꯔꯤꯛꯁꯤꯡꯗꯣ ꯑꯃꯨꯛ ꯂꯣꯏ ꯊꯤꯜꯂꯛꯀꯗꯣꯏꯅꯤ꯫ ꯏꯕꯨꯡ ꯁꯤꯗꯕ ꯏꯄꯨꯡ ꯂꯩꯅꯕ ꯏꯄꯣꯛꯄ ꯈꯣꯡꯂꯦꯟ ꯄꯣꯛꯄ ꯁꯥꯂꯦꯟ ꯁꯥꯕ ꯁꯤꯗꯕ ꯂꯥꯏꯅꯤꯡ꯫ ꯑꯩ ꯇꯥꯏꯕꯪ ꯁꯤ ꯇꯥꯏꯕꯪ ꯁꯤ ꯇꯥꯏꯕꯪ ꯅꯣꯡꯊꯣꯛ ꯇꯤꯉꯥ ꯃꯥꯂꯦꯝ ꯂꯩꯁꯥ ꯀꯨꯊꯦ ꯇꯦꯡꯕꯥ ꯅꯨꯡꯁꯤ ꯊꯥ ꯑꯋꯥꯡ ꯇꯣꯡꯕꯁꯨ ꯀꯣꯔꯧ ꯁꯤꯗꯕ ꯄꯥꯟꯕ ꯅꯤꯡꯊꯧ ꯁꯤꯗꯕ ꯊꯥꯡꯖꯤꯡ ꯑꯩ ꯆꯪꯉꯛꯄ ꯌꯥꯔꯕ? ꯂꯥꯏꯅꯤꯡꯒꯤ ꯄꯥꯡꯒꯜ ꯅꯣꯡꯊꯣꯛ ꯁꯂꯥꯏ ꯁꯤꯗꯕ ꯇꯥꯃꯤꯜ ꯅꯥꯏꯗꯤ ꯄꯥꯈꯪ ꯊꯥꯗꯔꯣ, ꯅꯣꯏꯗ ꯊꯥꯗꯅꯕ ꯄꯤꯔꯤꯅꯤ꯫ ꯌꯥꯅ ꯊꯥꯗꯕ꯫ ꯑꯣ, ꯑꯩ ꯆꯞ ꯂꯥꯛꯇꯦꯅꯦ, ꯑꯁ, ꯌꯥꯝ ꯁꯨꯒꯠꯂꯤ ꯀꯩꯒꯤꯅꯣ? ꯁꯦ, ꯁꯦ, ꯁꯦ꯫ ꯄꯨꯟꯁꯤꯕ ꯅꯨꯡꯁꯥꯡꯕ, ꯂꯥꯏꯔꯤꯛ ꯂꯥꯏꯁꯨ ꯌꯥꯝ ꯍꯩꯕ, ꯍꯌꯦꯡ ꯆꯥꯎꯔꯛꯑꯒ ꯃꯄꯨ ꯃꯕꯦꯝꯒꯤ ꯃꯃꯥ ꯃꯄꯥꯒꯤ ꯁꯦꯕꯥ ꯐꯖꯅ ꯇꯧꯕ꯫ ꯅꯥꯕ ꯌꯦꯛꯇꯕ꯫ ꯌꯥꯝ ꯆꯥꯎꯋꯤꯅꯦ꯫ ꯃꯥ ꯃꯨꯟꯅ ꯇꯥꯔꯤ꯫ ꯌꯥꯔꯦ, ꯌꯥꯔꯦ, ꯌꯥꯔꯦ꯫ ꯌꯥꯝ ꯁꯥꯡꯕ꯫ ꯑꯗꯣ ꯌꯥꯔꯦ, ꯂꯣꯏꯁꯤꯜꯂꯣ꯫ ꯁꯤ ꯑꯉꯥꯡꯒꯤ ꯀꯩꯅꯣ ꯇꯧꯗꯧ ꯉꯥꯏꯔꯦ꯫ ꯂꯣꯏꯔꯗꯤ ꯑꯉꯥꯡ ꯊꯥꯡꯖꯜꯍꯟꯗꯧꯔꯕꯅꯤ꯫ ꯑꯩꯈꯣꯏ ꯃꯤ ꯊꯥꯗꯧꯒꯦ ꯇꯧꯔꯦ꯫ ꯑꯗꯣ ꯊꯥꯗꯔꯣ꯫ ꯄꯨꯟꯁꯤ ꯅꯨꯡꯁꯥꯡꯕ ꯅꯥꯗ ꯌꯦꯛꯇꯕ꯫ ꯁꯦꯡꯒꯥ ꯑꯗꯣ ꯉꯁꯥꯏ ꯁꯦꯡꯒꯥ ꯑꯃ ꯊꯝꯃꯣ ꯑꯗꯣ꯫ ꯁꯤ ꯊꯥꯗꯔꯣ, ꯇꯥꯃꯣ ꯊꯥꯗꯔꯣ꯫ ꯑꯩ ꯗꯦꯂꯤꯚꯔꯤ ꯂꯥꯛꯄ ꯃꯥꯜꯂꯦ ꯃꯣꯏꯒꯤ꯫ ꯀꯩꯅꯣ ꯇꯧꯔꯣ, ꯑꯉꯥꯡ ꯊꯥꯡꯖꯅꯕ ꯇꯧꯔꯁꯤ꯫ ꯃꯤ ꯊꯥꯖꯟꯕ ꯋꯥꯠꯂꯝꯈꯤꯅꯤꯗ꯫ ꯅꯪꯁꯨ ꯄꯩꯁꯥ ꯌꯥꯝ ꯌꯥꯎꯔꯛꯇꯦꯁꯦ, ꯁꯤꯅꯅꯦ, ꯌꯥꯏꯐꯕ ꯑꯣꯏꯔꯣ꯫ ꯄꯨꯟꯁꯤ ꯅꯨꯡꯁꯥꯡꯕ ꯂꯥꯏꯔꯤꯛ ꯌꯥꯝ ꯍꯩꯕ, ꯁꯤꯡꯉꯨꯀꯣ, ꯅꯕꯨꯛ ꯐꯒꯗꯕꯅꯤ ꯂꯥꯏꯔꯤꯛ ꯍꯩꯕ꯫ ꯐꯖꯅꯒ ꯇꯥꯔꯅꯤ ꯂꯩ꯫ ꯍꯧꯖꯤꯛ ꯑꯧ ꯍꯥꯏꯅ ꯍꯧꯒꯠꯂꯛꯑꯗꯤ ꯅꯣꯏ ꯆꯦꯜꯂꯤꯗꯣ꯫ ꯑꯩꯈꯣꯏ ꯑꯉꯥꯡ ꯃꯄꯥꯗꯤꯀꯣ, ꯑꯁꯣꯝ ꯊꯕꯛ ꯆꯤꯜꯍꯧꯔꯦꯕ꯫ ꯍꯣꯏ, ꯌꯥꯏꯌꯦ, ꯑꯗꯨꯅ ꯀꯩꯁꯨ ꯀꯥꯏꯗꯦ꯫ ꯃꯇꯝ ꯆꯥꯅ ꯑꯩꯈꯣꯏꯒꯤ ꯅꯪꯅꯕ ꯄꯤꯕꯤꯔꯛꯄꯒꯤꯗꯃꯛꯇ thank you. Welcome, welcome. ꯑꯉꯥꯡꯗꯣ ꯑꯩꯈꯣꯏꯒꯤ ꯃꯁꯥ ꯌꯥꯝ ꯐꯅ ꯅꯥꯕ ꯌꯥꯎꯗꯕꯤꯗꯀꯣ, ꯍꯣꯏ꯫ ꯇꯥꯃꯣꯆꯧꯒ ꯏꯅꯝꯕꯦꯝꯒ ꯐꯖꯅ ꯁꯦꯕꯥ ꯇꯧꯕ ꯉꯝꯕ ꯑꯣꯏꯍꯟꯕꯤꯌꯣ꯫ ꯑꯗꯨꯒ ꯑꯗꯨꯇꯪ ꯍꯥꯏꯖꯅꯤꯡꯉꯤ꯫ ꯍꯣꯏ, ꯄꯣꯠꯁꯦ ꯁꯤꯁꯤꯒꯤ ꯕ꯭ꯔꯥꯟꯒꯤ ꯃꯇꯥꯡꯗ ꯑꯗꯒꯤ ꯈꯤꯇꯪ꯫ ꯁꯤꯁꯦ ꯑꯁꯦꯡꯕꯗꯤ ꯃꯅꯤ ꯄ꯭ꯂꯥꯟ ꯖ꯭ꯋꯦꯂꯔꯁꯦ ꯃꯄꯥꯟꯒꯤꯁꯨ ꯕ꯭ꯔꯥꯟ ꯂꯩꯀꯣ, ꯃꯄꯥꯟꯒꯤꯗꯤ ꯅꯠꯇꯦ ꯑꯩꯈꯣꯏꯁꯦ꯫ ꯑꯗꯨꯒ ꯑꯩꯈꯣꯏꯒꯤ ꯗꯗꯧꯒꯤ ꯃꯇꯝꯗꯒꯤ 1965ꯇꯒꯤ ꯂꯩꯔꯝꯃꯦꯕꯀꯣ꯫ ꯑꯗꯨꯗꯣ ꯑꯗꯨꯝ ꯗꯥ ꯄꯇꯦꯟꯒꯤ ꯁꯥꯏꯠꯇꯒꯤ ꯂꯥꯛꯑꯒꯗꯤ ꯑꯩꯈꯣꯏ ꯑꯗꯨꯝ ꯗꯤꯁꯀꯥꯎꯟꯁꯨ ꯑꯗꯨꯝ ꯄꯤꯖꯒꯦ, ꯆꯥꯟꯗꯤꯒꯤ ꯁꯦꯠꯇꯀꯣ꯫ ꯑꯗꯨ ꯍꯥꯏꯖꯅꯤꯡꯉꯦ꯫ ꯑꯗꯨꯒ ꯁꯤꯒꯤ ꯂꯤꯡꯛ ꯀꯩꯀꯥ ꯃꯌꯥꯝꯗꯣ, ꯐꯦꯁꯕꯨꯛꯀꯤ, ꯏꯟꯁꯇꯥꯒꯤ ꯂꯤꯡꯛꯇꯣ, ꯑꯗꯨꯗꯤ ꯑꯩ ꯍꯣꯔꯦꯟ ꯗꯥ ꯄꯇꯦꯟ ꯑꯗꯨꯝ ꯃꯦꯁꯦꯖ ꯑꯣꯏꯅ ꯊꯥꯖꯔꯛꯑꯒꯦ꯫ ꯑꯣ, ꯁꯤꯗ ꯍꯥꯏꯔꯔꯣꯏꯒꯦꯕꯀꯣ꯫ ꯍꯣꯏ, ꯍꯣꯏ, ꯌꯥꯅꯤ ꯑꯗꯨꯗꯤ꯫ ꯌꯥꯝ ꯅꯨꯡꯉꯥꯏꯔꯦ ꯑꯗꯨꯗꯤ꯫ ꯍꯣꯏ, ꯍꯣꯏ꯫ ꯆꯠꯂꯨꯈꯤꯒꯦ꯫ ꯍꯣꯏ, ꯍꯣꯏ꯫ ꯃꯥꯅꯦ꯫ ꯑꯣ, ꯃꯥꯅꯦ, ꯃꯥꯅꯦ꯫ ꯑꯁ, ꯌꯥꯝ ꯐꯖꯩꯀꯣ꯫ ꯄꯨꯡꯖꯤ꯫ ꯃꯅꯤꯛꯆꯥꯟ ꯖ꯭ꯋꯦꯂꯔꯤ ꯍꯥꯏꯕ ꯐꯣꯟ ꯅꯝꯕꯔꯁꯨ ꯌꯥꯎꯔꯦ, ꯔꯤꯝꯁ ꯔꯣꯗ, ꯏꯝꯐꯥꯜ꯫ ꯔꯤꯝꯁ ꯔꯣꯗꯇꯒꯤ꯫ ꯌꯥꯝ ꯐꯖꯩꯌꯦ ꯃꯣꯏꯁꯦ꯫ ꯂꯤꯛꯀꯁꯨ ꯌꯥꯎꯔꯦ ꯃꯣꯏꯁꯦ꯫ ꯌꯥꯝ ꯐꯖꯩ, ꯌꯥꯝ ꯐꯖꯩ꯫ Thank you, thank you, ꯃꯅꯤꯛꯆꯥꯟ jewellery. Thank you so much. ꯃꯇꯝ ꯆꯥꯅ ꯁꯣꯁꯇꯤ ꯅꯨꯃꯤꯠꯇ ꯌꯧꯔꯛꯑꯦ ꯌꯥꯝꯅ꯫ Thank you so much. ꯃꯌꯥꯝ ꯑꯗꯨ ꯃꯣꯏꯒꯤ ꯗꯤꯇꯦꯜꯁ ꯀꯩꯀꯥ ꯑꯩ ꯗꯤꯁꯀ꯭ꯔꯤꯞꯁꯟꯗ ꯂꯣꯏ ꯍꯥꯞꯆꯔꯝꯒꯦ꯫ ꯑꯁ, ꯃꯃꯥꯅ ꯌꯦꯡꯒꯦꯁꯦ꯫ ꯃꯃꯥ ꯌꯦꯡꯍꯟꯗꯦ ꯁꯥꯎꯔꯦ꯫ ꯂꯥꯛꯑꯣꯁꯦ, ꯂꯥꯛꯑꯣꯁꯦ, ꯑꯝꯇ ꯌꯦꯡꯍꯜꯂꯨꯁꯦ꯫ ꯄꯥꯝꯖꯔꯕ ꯌꯦꯡꯉꯨ, ꯄꯥꯝꯖꯔꯕ ꯌꯦꯡꯉꯨꯁꯦ꯫ ꯃꯅꯤꯛꯆꯥꯟ ꯖ꯭ꯋꯦꯂꯔꯤꯒꯤ ꯇꯨ꯫ ꯐꯖꯔꯦ ꯇꯨ꯫ ꯌꯥꯝ ꯐꯖꯩꯌꯦ ꯃꯣꯏ꯫ ꯀꯣꯔꯣꯅꯥ ꯂꯩꯕꯅꯤꯅ ꯑꯩꯈꯣꯏ ꯁꯁꯇꯤꯁꯦ ꯁꯨꯃꯥꯏꯅ ꯑꯣꯏꯅ ꯂꯣꯏꯁꯤꯜꯂꯦ꯫ ꯍꯌꯦꯡ ꯆꯒꯨꯝꯕꯗ ꯑꯣꯏꯅ ꯐꯖꯅ ꯇꯧꯔꯅꯤ꯫ ꯃꯌꯥꯝꯁꯦ ꯂꯣꯏ ꯃꯥꯛꯁ ꯎꯞꯄ ꯎꯞꯄ ꯂꯣꯏ ꯂꯩꯖꯣ꯫ ꯆꯨꯔꯥꯀꯣꯔꯣꯟꯗ ꯑꯣꯏꯅ꯫ ꯅꯪꯒꯤ ꯂꯧꯔꯕꯣ? ꯁꯤꯅ ꯉꯁꯤꯒꯤ ꯁ꯭ꯋꯁꯇꯤꯒꯤ ꯍꯦꯟꯖꯥꯡ ꯑꯩꯈꯣꯏ ꯐꯦꯃꯤꯂꯤꯒꯤ ꯃꯤ ꯉꯥꯛꯇ ꯑꯣꯏꯅ ꯇꯧꯔꯦ, ꯑꯇꯣꯞꯄ ꯀꯅꯥꯝ ꯌꯥꯎꯗ꯭ꯔꯦ꯫ ꯆꯤꯆꯦ ꯂꯩꯔꯦ ꯁꯤꯗ, ꯆꯨꯜꯖꯤꯠ ꯍꯣꯏ ꯂꯩꯔꯦ꯫ ꯑꯟꯇꯤꯅ ꯁꯣꯝꯗ ꯀꯩꯅꯣ ꯇꯧꯕꯤꯔꯤ꯫ ꯍꯥꯏ ꯑꯟꯇꯤ, ꯍꯥꯏ꯫ ꯁꯤꯗ ꯆꯥ ꯂꯣꯜꯂꯤ꯫ ꯇꯦꯜꯖꯤꯠ, ꯍꯥꯏ ꯇꯦꯜꯖꯤꯠ꯫ ꯀꯩꯝ ꯈꯟꯗꯦꯗ꯫ ꯁꯤꯗ ꯂꯩꯔꯦ, ꯃꯤ ꯁꯤꯗ ꯂꯣꯏꯔꯦ꯫ ꯑꯩ ꯃꯥꯏꯕꯤ ꯁꯥꯏꯕꯗꯗꯤ ꯍꯥꯏꯗꯤ ꯍꯧꯖꯤꯛ ꯌꯥꯝ ꯍꯩꯅꯦ꯫ ꯑꯩꯒꯤ ꯑꯦꯛꯁꯄꯤꯔꯤꯌꯦꯟꯁ ꯂꯩꯇꯦ꯫ ꯇꯥꯃꯌꯥꯏꯅ ꯌꯦꯟꯗꯪ ꯍꯥꯏꯕꯗꯣ ꯈꯪꯗꯕ ꯃꯤ ꯌꯥꯎꯔꯝꯃꯦꯕ꯫ ꯁꯤꯅ ꯀꯩꯅꯣ? ꯍꯩꯀ꯭ꯔꯛ꯫ ꯑꯗꯣ ꯍꯩꯀ꯭ꯔꯛꯁꯦ ꯃꯥ ꯐꯨꯠꯇꯕꯤꯗ ꯆꯥ ꯂꯩꯔꯝꯃꯦ꯫ ꯂꯣꯛ ꯊꯨꯡꯅꯤꯀꯣ꯫ ꯐꯨꯠꯇꯕꯤꯗꯅ ꯍꯦꯟꯅ ꯍꯥꯎꯋꯦ꯫ ꯍꯥꯎꯗꯤ ꯍꯥꯎꯕꯅꯦ, ꯑꯗꯣ ꯂꯣꯛ ꯊꯨꯡꯅꯦꯕ꯫ ꯂꯣꯛ ꯊꯨꯡꯉꯁꯨ ꯍꯩꯀ꯭ꯔꯛ ꯆꯥꯕꯩꯅꯦꯅ ꯈꯟꯗꯣꯛꯑ ꯂꯣꯏꯔꯦ, ꯀꯣꯔꯣꯅꯥ ꯅꯥꯔꯗꯤ꯫ ꯃꯥꯃꯅ ꯂꯩꯔꯛꯄ ꯍꯧꯖꯤꯛ ꯄꯥꯡꯈꯠꯂꯒ ꯇꯣꯡ ꯌꯥꯅꯕ ꯁꯦꯝꯗꯣꯔꯦ꯫ ꯍꯩꯕꯅꯦ, ꯍꯩꯕꯅꯦ꯫ ꯁꯤꯔꯖꯤꯠꯁꯨ ꯚꯤꯗꯤꯑꯣ ꯅꯝꯕ ꯌꯥꯝ ꯍꯩꯔꯕꯅꯦ꯫ ꯉꯁꯥꯏ ꯄꯥꯟ ꯊꯥꯕ ꯅꯨꯃꯤꯠ ꯏꯆꯥꯒꯤ ꯐꯣꯇꯣ ꯀꯥꯞꯈꯤꯁꯦ꯫ ꯃꯃꯥ, ꯁꯤꯗ ꯌꯦꯡꯉꯣ꯫ ꯋꯥꯟ, ꯇꯨ, ꯊ꯭ꯔꯤ꯫ ꯁꯦ, ꯁꯤꯗ ꯌꯦꯡꯉꯨ ꯁꯦ꯫ One, two, three. ꯌꯥꯏ, ꯌꯥꯏ꯫ ꯑꯗꯣ ꯐꯤ ꯃꯆꯥ ꯑꯃꯇꯪꯗꯤ ꯉꯥꯛꯈꯠꯂꯣ꯫ ꯅꯨꯡꯉꯥꯏꯔꯦꯍꯦ ꯁꯤꯗꯤ꯫ ꯋꯥ꯫ ꯌꯥꯔꯦ, ꯌꯥꯔꯦ꯫ ꯅꯨꯡꯉꯥꯏꯔꯦ, ꯅꯨꯡꯉꯥꯏꯔꯦ ꯁꯤꯗꯤ꯫ ꯀꯀꯥ ꯄꯤꯛꯇ꯭ꯔꯨ ꯑꯣꯜꯂꯦꯅꯦ, ꯍꯥ? ꯀꯀꯥ ꯄꯤꯛꯇ꯭ꯔꯨ꯫ ꯑꯩꯈꯣꯏ ꯀꯀꯥ ꯄꯤꯛꯇ꯭ꯔꯨꯗꯤ ꯑꯝꯇ ꯌꯦꯡꯉꯨꯁꯦ꯫ ꯁꯦ, ꯁꯦ, ꯁꯦ꯫ ꯀꯀꯥ ꯄꯤꯛꯇ꯭ꯔꯨ꯫ ꯁꯦ, ꯁꯦ, ꯁꯦ꯫ ꯑꯕꯦꯝꯃꯁꯦ ꯊꯤ ꯐꯥꯏꯖꯤꯜꯂꯦ, ꯑꯝꯇ ꯁꯦꯡꯗꯣꯛꯄꯤꯌꯨꯁꯦ꯫ ꯅꯪ ꯀꯀꯥ ꯄꯤꯛꯇ꯭ꯔꯨ ꯅꯠꯇ꯭ꯔꯣ? ꯁꯦ ꯍꯥꯏꯔꯒ, ꯀꯀꯥ ꯄꯤꯛꯇ꯭ꯔꯨꯁꯦ ꯑꯝꯇ ꯁꯦꯡꯗꯣꯛꯄꯤꯌꯣ, ꯊꯤ ꯐꯥꯏꯖꯤꯜꯂꯦ ꯍꯥꯏꯕ꯫ ꯁꯦ, ꯑꯝꯇ ꯁꯦꯡꯗꯣꯛꯄꯤꯌꯣ꯫ ꯁꯣꯝ ꯁꯥꯏꯠꯁꯤꯗꯅ ꯅꯨꯄꯤꯈꯩꯒꯤ꯫ ꯑꯗꯨꯒ ꯁꯣꯝꯗꯅ ꯅꯨꯄꯥꯈꯩꯒꯤ꯫ ꯀꯣꯔꯣꯅꯥ ꯃꯅꯨꯡꯅꯤꯅ ꯏꯄꯥꯟ ꯊꯥꯕꯁꯦ ꯃꯌꯥꯝ ꯌꯥꯝ ꯆꯥꯎꯅ ꯇꯧꯕꯗꯨꯗꯤ ꯇꯧꯗ꯭ꯔꯦ꯫ ꯑꯩꯈꯣꯏ ꯐꯦꯃꯤꯂꯤꯒꯤ ꯃꯤ ꯈꯔ ꯇꯧꯔꯒ ꯏꯄꯥꯟ ꯊꯥꯕꯁꯦ ꯂꯣꯏꯁꯤꯟꯈ꯭ꯔꯦ꯫ ꯏꯟꯚꯥꯏꯠ ꯇꯧꯅꯤꯡꯕ ꯃꯌꯥꯝ ꯑꯃꯁꯨ ꯇꯧꯕ ꯐꯪꯗ꯭ꯔꯦ ꯍꯟꯗꯛꯇꯤ꯫ ꯑꯗꯣ ꯍꯦꯟꯖꯥꯡ ꯆꯥꯗꯦ ꯍꯥꯏꯕꯗꯣ ꯉꯁꯤ ꯍꯦꯟꯖꯥꯡ ꯀꯥꯡꯁꯣꯏꯒ ꯇꯧꯔꯒ ꯌꯥꯝ ꯍꯥꯎꯅ ꯑꯗꯨꯝ ꯆꯥꯛꯁꯦ ꯌꯥꯝ ꯌꯥꯝ ꯆꯥꯕ ꯐꯩꯌꯦ꯫ ꯑꯗꯨ ꯌꯥꯝ ꯌꯥꯝ ꯆꯥꯊꯔꯦ, ꯉꯍꯥꯟꯈꯩ ꯆꯥꯔꯝꯗꯕ ꯆꯥꯡꯅꯤ ꯆꯥꯈꯠꯂꯛꯏꯁꯦ꯫ Anyways, very good. ꯍꯥꯎꯕ꯭ꯔꯣ, ꯀꯃꯥꯏꯅ ꯇꯧꯒꯦ? ꯋꯥꯎ꯫ ꯋꯥꯎꯅꯦ ꯑꯩꯁꯦ꯫ ꯑꯦꯅꯤꯋꯦꯁ ꯃꯌꯥꯝ, ꯉꯁꯤ ꯚꯤꯗꯤꯑꯣꯁꯦ ꯅꯨꯡꯉꯥꯏꯔꯝꯒꯗ꯭ꯔꯥ ꯅꯨꯡꯉꯥꯏꯔꯝꯃꯣꯏꯗ꯭ꯔꯥ ꯈꯪꯗꯦ ꯃꯌꯥꯝ, ꯃꯔꯥꯡ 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 ꯇꯧꯔ ꯅꯝꯈꯤꯕꯅꯤꯅ꯫ ꯑꯗꯣ ꯃꯌꯥꯝꯅ ꯃꯃꯥꯡꯒꯤ ꯚꯤꯗꯤꯑꯣꯁꯤꯡꯗ ꯁꯞꯄꯣꯔꯠ ꯇꯧꯕꯤꯔꯛꯄ, ꯑꯗꯩꯗꯤ ꯋꯤꯁ ꯀꯃꯦꯟ ꯃꯌꯥꯝ ꯄꯤꯕꯤꯔꯛꯄꯗꯣ, thank you so much. ꯑꯗꯨꯒ ꯃꯅꯤꯛꯆꯟ ꯖ꯭ꯋꯦꯂꯔꯤꯁꯅ ꯑꯩꯈꯣꯏ ꯏꯆꯥꯒꯤꯗꯃꯛꯇ ꯈꯨꯖꯤ ꯈꯨꯗꯣꯞ ꯐꯖ ꯐꯖꯔꯕ ꯃꯌꯥꯝ ꯑꯃ ꯒꯤꯐ ꯇꯧꯕꯤꯔꯛꯄꯒꯤꯗꯃꯛꯇ thank you so much. ꯑꯗꯨꯒ ꯃꯈꯣꯏꯒꯤ ꯐꯣꯟ ꯅꯝꯕꯔ, ꯐꯦꯁꯕꯨꯛꯀꯤ ꯂꯤꯡꯛ, ꯑꯗꯩ ꯏꯟꯁꯇꯥꯒ꯭ꯔꯥꯝꯒꯤ ꯂꯤꯡꯛ ꯃꯌꯥꯝ ꯗꯤꯁꯀ꯭ꯔꯤꯞꯁꯟꯗ ꯍꯥꯞꯆꯔꯝꯒꯦ꯫ ꯃꯌꯥꯝꯒꯤꯁꯨ ꯃꯈꯣꯏꯒꯤ ꯀꯂꯦꯛꯁꯟ ꯆꯦꯛ ꯇꯧꯕꯤꯌꯣ, ꯑꯗꯨꯒ ꯑꯄꯥꯝꯕ ꯌꯥꯎꯔꯒꯗꯤ ꯑꯣꯔꯗꯔ ꯑꯗꯨꯝ ꯇꯧꯕꯤꯌꯣ ꯃꯌꯥꯝ꯫ Thank you once again. Love you all. Bye bye.